ꯍꯦꯜꯂꯣ ꯃꯌꯥꯝ, ꯑꯍꯥꯟꯕꯃꯛꯇꯗ ꯄꯨꯝꯅꯃꯛꯄꯨ ꯏꯀꯣꯛ ꯅꯣꯟꯖꯔꯤ, ꯑꯗꯨꯒ ꯉꯁꯤꯁꯨ ꯃꯌꯥꯝꯒꯤꯗꯃꯛꯇ ꯑꯁꯦꯡꯕ ꯊꯣꯛꯈꯤꯕ ꯋꯥꯔꯤ ꯑꯃ ꯄꯨꯗꯨꯅ ꯂꯥꯛꯆꯔꯦ꯫ ꯃꯌꯥꯝ ꯄꯨꯟꯅ ꯇꯥꯃꯤꯟꯅꯔꯁꯦ꯫ ꯋꯥꯔꯤꯁꯦ ꯅꯣꯡꯃ ꯑꯩꯈꯣꯏ ꯑꯍꯨꯝꯈꯛ ꯁꯤꯡ ꯌꯥꯟꯕ ꯆꯠꯄꯗ ꯊꯣꯛꯈꯤꯕ ꯊꯧꯗꯣꯛ ꯑꯣꯏꯗꯣꯏꯅꯦ꯫ ꯃꯇꯝꯁꯦ ꯑꯩꯈꯣꯏꯒꯤ ꯏꯪꯊꯝꯊꯥꯒꯤ ꯃꯇꯝ ꯆꯪꯉꯛꯄ ꯑꯗꯨꯋꯥꯏꯗ ꯑꯣꯏꯗꯣꯏꯅꯦꯕꯀꯣ꯫ ꯑꯩꯈꯣꯏꯁꯦ ꯏꯪꯁꯤꯜꯂꯛꯑꯅꯤ, ꯁꯤꯡ ꯈꯔ ꯌꯥꯜꯂꯨꯁꯦꯅ ꯑꯩꯈꯣꯏꯒꯤ ꯀꯩꯕꯨꯜ ꯂꯝꯖꯥꯎꯒꯤ ꯅꯦꯁꯅꯦꯜ ꯄꯥꯔꯛꯇꯣ, ꯑꯗꯨꯒꯤ ꯃꯅꯨꯡꯗ ꯑꯥꯏꯂꯦꯟ ꯂꯩꯌꯦꯕ, ꯈꯪꯕ꯭ꯔꯥ? ꯆꯤꯡ ꯃꯆꯥ ꯃꯆꯥ꯫ ꯆꯤꯡ ꯃꯆꯥ ꯌꯥꯝ ꯄꯤꯛꯄꯁꯨ ꯅꯠꯇꯦ, ꯌꯥꯝ ꯆꯥꯎꯕꯁꯨ ꯅꯠꯇꯦꯕꯀꯣ꯫ ꯑꯗꯨꯒ ꯍꯥꯏꯔꯤꯕ ꯆꯤꯡꯁꯤꯡꯁꯦ ꯌꯥꯝ ꯂꯥꯞꯅꯗꯦꯕꯀꯣ꯫ ꯍꯥꯏꯔꯤꯕ ꯑꯅꯤꯁꯤꯗꯁꯨ ꯅꯠꯇꯦꯕ, ꯑꯇꯣꯞꯄ ꯆꯤꯡꯁꯨ ꯂꯩꯌꯦꯕꯀꯣ꯫ ꯑꯗꯩ ꯈꯔ ꯂꯥꯞꯅ ꯎꯕꯀꯣ, ꯎꯕ ꯋꯥꯏ, ꯂꯥꯞꯄꯦ ꯑꯗꯨꯗꯤꯀꯣ꯫ ꯍꯥꯏꯔꯤꯕ ꯆꯤꯡꯁꯤꯡꯁꯤꯗ ꯑꯩꯈꯣꯏꯒꯤ ꯐꯖ ꯐꯖꯕ ꯆꯤꯡꯊ꯭ꯔꯥꯎꯒ ꯁꯥꯠꯂꯦꯕ, ꯈꯪꯕ꯭ꯔꯥ? ꯃꯥꯒꯤ ꯁꯤꯖꯟ ꯂꯩꯌꯦꯕꯀꯣ꯫ ꯑꯗꯒꯤ ꯎ ꯋꯥꯒꯁꯨ ꯃꯌꯥꯝ ꯍꯧꯋꯦꯕꯀꯣ꯫ ꯑꯗꯒꯤ ꯆꯤꯡ ꯑꯃꯅ ꯈꯔ ꯁꯣꯡꯉꯦ, ꯑꯃꯅ ꯈꯔ ꯀꯣꯛꯑꯦꯕ꯫ ꯍꯥꯏꯔꯤꯕ ꯃꯐꯝꯁꯤꯗ ꯑꯩꯈꯣꯏꯁꯦ ꯁꯤꯡ ꯌꯥꯟꯕ ꯆꯠꯁꯦꯅ ꯑꯩꯈꯣꯏꯁꯦ ꯂꯥꯛꯑꯦꯕ ꯅꯣꯡꯃ꯫ ꯅꯣꯡꯃ ꯂꯥꯛꯑꯀꯥꯟꯁꯤꯗ ꯑꯩꯈꯣꯏꯒꯤ ꯖꯥꯠ ꯖꯥꯠ ꯌꯥꯝ ꯊꯦꯡꯅꯩ꯫ ꯏꯁꯤꯡꯒꯤ ꯑꯄꯥꯛꯄ ꯖꯒꯥ ꯈꯔ ꯂꯩꯌꯦꯕꯀꯣ꯫ ꯑꯗꯒꯤ ꯌꯦꯠꯂꯣꯝꯗ ꯍꯥꯏꯈꯤꯗꯣꯏꯅꯦꯕ꯫ ꯑꯣꯏꯔꯣꯝꯗ ꯍꯥꯏꯈ꯭ꯔꯒꯅ ꯊꯥꯡꯒ ꯑꯗꯨꯝ ꯇꯥꯕ ꯌꯥꯔꯦꯕꯀꯣ꯫ ꯍꯥꯏꯔꯤꯕ ꯖꯒꯥꯁꯤꯗ ꯎꯃꯨ ꯍꯥꯏꯇꯥꯔꯦ, ꯎꯆꯦꯛꯀꯁꯨ ꯃꯌꯥꯝ ꯃꯌꯥꯝ ꯇꯥꯏꯌꯦꯕ, ꯈꯪꯕ꯭ꯔꯥ ꯃꯌꯥꯝ? ꯈꯨꯐꯖ ꯑꯃꯅꯤꯗ꯫ ꯑꯗꯨ ꯇꯥꯔꯤꯕ ꯎꯃꯨꯁꯤꯒꯤ ꯃꯥꯒꯤ ꯃꯆꯨꯁꯦ ꯑꯩꯈꯣꯏ ꯁꯦꯟꯇ꯭ꯔꯐꯦꯁ ꯃꯆꯨ ꯑꯣꯏꯌꯦꯕꯀꯣ꯫ ꯆꯥꯎꯁꯨ ꯌꯥꯝ ꯆꯥꯎꯋꯦꯕ, ꯈꯨꯐꯖ ꯑꯃꯅꯤꯗ꯫ ꯑꯗꯒꯤ ꯑꯗꯨꯒꯤ ꯅꯥꯀꯟꯗ ꯑꯩꯈꯣꯏꯒꯤ ꯑꯃꯥꯖꯣꯟ ꯐꯣꯔꯦꯁꯀꯤ ꯇꯥꯏꯞꯇꯀꯣ, ꯇꯧꯒ ꯃꯌꯥꯝ ꯍꯧꯔꯒ ꯃꯅꯨꯡꯁꯤꯗꯗꯤ ꯆꯠꯄ ꯌꯥꯕ ꯍꯥꯏꯇꯥꯔꯦꯅꯦꯀꯣ, ꯍꯤꯒ ꯍꯣꯜꯂꯒ ꯑꯗꯨꯃꯥꯏꯅꯒ ꯂꯩꯖꯥꯠꯅꯤ꯫ ꯖꯥꯠ ꯖꯥꯠ ꯌꯥꯝ ꯂꯩ ꯍꯥꯏꯇꯥꯔꯦ꯫ ꯑꯗꯒꯤ ꯑꯩꯈꯣꯏꯁꯦ ꯍꯤꯁꯦ ꯈꯥꯝꯃꯦ꯫ ꯍꯤꯁꯦ ꯈꯥꯝꯃꯒ ꯎꯁꯦ ꯌꯥꯟꯅꯕ ꯇꯧꯔꯁꯦꯅ, ꯑꯗꯩ ꯑꯩꯈꯣꯏ ꯑꯍꯥꯟꯕꯗ ꯍꯩ ꯈꯔ ꯆꯥꯏꯌꯦꯕꯀꯣ꯫ ꯆꯤꯡꯈꯣꯡꯁꯤꯗ ꯐꯝꯃꯒ ꯍꯩ ꯈꯔ ꯆꯥꯏꯌꯦꯕ꯫ ꯆꯤꯡꯈꯣꯡꯁꯤꯗ ꯐꯝꯃꯒ ꯍꯩ ꯆꯥꯕ ꯀꯥꯟꯁꯤꯗ ꯑꯩꯈꯣꯏꯅ ꯁꯨꯝ ꯋꯥꯔꯤ ꯁꯥꯟꯅꯔꯤꯉꯩꯁꯤꯗ ꯑꯩꯈꯣꯏꯒꯤ ꯑꯉꯥꯡꯁꯤ ꯀꯞꯄꯛꯄꯒꯤ ꯃꯈꯣꯟ ꯇꯥꯏꯌꯦꯕ꯫ ꯈꯣꯟꯊꯥꯡ ꯄꯤꯛꯅꯀꯣ, ꯑꯉꯥꯡꯁꯤ ꯀꯞꯄꯒꯤ ꯃꯈꯣꯟ ꯇꯥꯏꯌꯦꯕ꯫ ꯑꯁꯦꯡꯕꯒꯤ ꯇꯥꯏꯌꯦꯕ, ꯈꯪꯕ꯭ꯔꯥ? ꯍꯧꯖꯤꯛꯀꯤ ꯍꯥꯏꯔꯤꯕ ꯃꯐꯝꯁꯦ ꯑꯩꯈꯣꯏ ꯍꯥꯏꯅꯕꯤ ꯃꯐꯝꯅꯦꯕ, ꯃꯌꯥꯝ, ꯑꯩꯈꯣꯏꯒꯤ ꯃꯌꯥꯝꯒꯤ ꯑꯉꯥꯡꯒ ꯑꯁꯤꯕ ꯂꯪꯊꯣꯛꯐꯝ, ꯃꯤꯒꯤ ꯀꯅꯥꯝ ꯈꯪꯉꯣꯏꯗꯕ ꯃꯐꯝꯅꯤꯅꯀꯣ, ꯑꯗꯨꯒꯨꯝꯕꯁꯦ ꯌꯥꯝ ꯇꯧꯕꯖꯥꯠꯅꯤꯗ꯫ ꯑꯩꯈꯣꯏꯗꯤ ꯈꯪꯖꯗꯕ ꯍꯥꯏꯇꯥꯔꯦ꯫ ꯑꯩꯗꯤ ꯏꯝꯐꯥꯜꯗꯁꯨ ꯑꯃꯨꯛ ꯂꯩ, ꯑꯗꯩ ꯑꯗꯨꯋꯥꯏꯗꯁꯨ ꯑꯃꯨꯛ ꯀꯣꯏꯆꯠ ꯆꯠ, ꯑꯗꯨ ꯈꯪꯖꯗꯕ ꯀꯌꯥꯀꯣ꯫ ꯑꯗꯨ ꯅꯨꯃꯤꯠꯇꯨ ꯆꯪꯉꯨꯕ ꯀꯥꯟꯁꯤ ꯅꯨꯃꯤꯠꯁꯤ ꯊꯦꯡꯅꯕꯅꯦꯕ, ꯁꯨꯝ ꯊꯣꯛ ꯍꯥꯏꯕ ꯅꯨꯃꯤꯠꯇꯨ ꯊꯣꯛꯇꯅ꯫ ꯑꯩꯗꯤ ꯏꯁꯣꯔꯒꯤꯁꯨ ꯃꯅꯤꯜ ꯂꯩꯕꯅꯤꯅ ꯌꯥꯗꯦꯕ, ꯃꯣꯏ ꯂꯩꯔꯗꯤ ꯂꯩ ꯍꯥꯏꯕꯗꯨ ꯑꯗꯨꯝ ꯈꯪꯍꯜꯂꯛꯀꯅꯦꯕꯀꯣ꯫ ꯑꯗ ꯑꯗꯨꯝ ꯈꯔ ꯁꯤꯝꯇꯝ ꯎꯠꯂꯛꯀꯅꯦꯕ ꯑꯩꯉꯣꯟꯗꯀꯣ꯫ ꯑꯗꯨ ꯅꯨꯃꯤꯠꯁꯤꯗ ꯑꯗꯨꯃꯥꯏꯅ ꯑꯉꯥꯡꯁꯦ ꯀꯞꯄꯛꯄ ꯊꯦꯡꯅꯩ꯫ ꯑꯗꯩ ꯀꯤꯔꯦꯕ ꯑꯩꯈꯣꯏꯁꯦ꯫ ꯀꯤꯕꯗꯩꯗꯤ ꯑꯩꯈꯣꯏꯒꯤ ꯌꯥꯝ ꯃꯣꯏꯅ ꯇꯧꯔꯛꯄꯁꯦ ꯌꯥꯝ ꯀꯟꯅ ꯑꯉꯥꯡ ꯀꯞꯄ ꯅꯠꯇꯦꯕ, ꯈꯣꯟꯊꯥꯡ ꯄꯤꯛꯅ ꯇꯥꯍꯟꯒꯅꯦꯕ, ꯂꯥꯞꯇꯛꯅ ꯏꯀꯣꯒꯤ ꯇꯥꯏꯞꯇ, ꯕꯦꯔꯥꯅꯦꯕ꯫ ꯑꯗꯩ ꯑꯩꯈꯣꯏꯁꯦ ꯀꯤꯔꯦ꯫ ꯀꯤꯔꯀꯥꯟꯁꯤꯗ, "ꯑꯣ, ꯐꯔꯦ, ꯁꯨꯃꯥꯏꯅ ꯑꯀꯤꯕꯗꯨ ꯎꯠꯊꯣꯛꯄꯗꯤ ꯌꯥꯗꯦꯗꯅ꯫ ꯑꯗꯩ ꯎꯆꯦꯛꯀꯨꯝꯕ ꯀꯩꯒꯨꯝꯕ ꯃꯈꯣꯜ ꯑꯃ ꯑꯣꯏꯔꯝꯃꯅꯤ, ꯑꯩꯈꯣꯏ ꯏꯁꯤꯡ ꯑꯗꯨꯝ ꯌꯥꯟꯅꯕ ꯇꯧꯁꯤ ꯀꯥꯟꯗꯦꯅ" ꯑꯩꯈꯣꯏꯒꯤ ꯏꯁꯣꯔꯒꯤ ꯊꯥꯗꯣꯛꯀꯗꯧꯕ, ꯏꯁꯣꯔꯒꯤ ꯍꯩ ꯂꯩ ꯀꯠꯆꯔꯕ ꯃꯇꯨꯡꯗ ꯁꯤꯡꯁꯦ ꯊꯤꯔꯛꯄꯅꯦꯕ ꯑꯩꯈꯣꯏꯅ꯫ ꯑꯗꯨꯃꯥꯏꯅ ꯁꯤꯡꯁꯦ ꯊꯤꯔꯛꯄ ꯀꯥꯟꯁꯤꯗ ꯑꯩꯈꯣꯏꯒꯤ ꯁꯤꯡ, ꯑꯩꯈꯣꯏꯒꯤ ꯅꯤꯝ ꯄꯥꯝꯕꯤ ꯑꯃ ꯊꯦꯡꯅꯩꯌꯦꯕ꯫ ꯅꯤꯝ ꯄꯥꯝꯕꯤꯁꯦ ꯑꯩꯈꯣꯏ ꯌꯥꯝꯅ ꯆꯥꯎꯕꯁꯨ ꯅꯠꯇꯦ, ꯄꯤꯛꯄꯁꯨ ꯅꯠꯇꯦ, ꯐꯗꯤ ꯐꯖꯔꯦꯕ, ꯈꯪꯕ꯭ꯔꯥ? ꯐꯖꯔꯦꯕ ꯌꯥꯝꯅ꯫ ꯑꯩꯈꯣꯏꯒꯤ ꯈꯨꯠꯅ ꯀꯣꯟꯕꯗꯤ ꯊꯨꯡꯒꯗ꯭ꯔꯥ ꯊꯨꯡꯉꯣꯏꯗ꯭ꯔꯥ ꯈꯪꯗꯦ, ꯑꯗꯨꯃꯥꯏꯅ ꯆꯥꯡ ꯀꯣ, ꯑꯗꯨꯃꯥꯏꯅꯗꯤ ꯑꯣꯏꯒꯅꯤ꯫ ꯑꯗꯨꯀꯥꯟꯗ ꯑꯩꯈꯣꯏꯅ ꯎꯁꯦ ꯑꯩꯈꯣꯏꯒꯤ ꯑꯉꯝꯕꯁꯤꯗ 90 ꯗꯤꯒ꯭ꯔꯤꯗ ꯍꯧꯕꯩ ꯇꯥꯏꯞꯇ ꯍꯧꯋꯦꯕ꯫ 90 ꯗꯤꯒ꯭ꯔꯤꯁꯤꯗꯩ ꯈꯤꯇꯪ ꯍꯥꯏꯊꯔꯒꯀꯣ, 35, 40 ꯍꯥꯏꯇꯥꯔꯦ, ꯁꯨꯃꯥꯏꯅ ꯗꯤꯒ꯭ꯔꯤꯁꯤꯗ ꯍꯧꯋꯦꯕ, ꯑꯉꯝꯕꯁꯤꯗ, ꯁ꯭ꯂꯣꯞꯁꯤꯗꯀꯣ꯫ ꯃꯊꯛꯇ ꯄꯨꯔꯥ ꯄ꯭ꯂꯦꯟꯗ ꯆꯞ ꯌꯨꯡꯅ ꯍꯧꯈꯤꯕ ꯅꯠꯇꯦꯕ꯫ ꯎꯁꯦ ꯑꯩꯈꯣꯏꯅ ꯃꯁꯥ ꯍꯥꯟꯅ ꯊꯥꯗꯣꯛꯁꯦꯅ ꯃꯁꯥꯁꯦ ꯊꯥꯗꯣꯛꯄ, ꯁꯨꯝ ꯊꯥꯗꯣꯛꯄꯁꯤꯗ ꯑꯩꯈꯣꯏ ꯐꯅ ꯀꯨꯏꯅ ꯆꯪꯉꯦꯕ, ꯈꯪꯕ꯭ꯔꯥ? ꯀꯛ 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 ꯌꯥꯟꯕꯅꯤꯅ ꯉꯁꯥꯏ ꯀꯞꯄ ꯃꯈꯣꯟ ꯑꯃ ꯇꯥꯈꯤꯗ ꯆꯪꯗ꯭ꯔꯦꯕ ꯀꯣꯛꯁꯤꯗ꯫ ꯑꯗꯒꯤꯗꯤ ꯎ ꯃꯁꯥꯁꯦ ꯊꯥꯕ ꯂꯣꯏꯔꯛꯄ ꯀꯥꯟꯗ ꯄꯨꯡ 2ꯃꯨꯛ ꯇꯥꯔꯦꯕ꯫ ꯄꯨꯡ 2ꯃꯨꯛ ꯇꯥꯔꯦ꯫ ꯑꯗꯩ ꯑꯩꯈꯣꯏ ꯍꯣꯟꯒꯗꯣꯏꯕ ꯍꯤꯁꯤꯁꯨ ꯐꯅꯌꯥꯝ ꯁꯥꯡꯅ ꯍꯣꯟꯒꯗꯣꯏꯅꯦꯕ, ꯈꯪꯕ꯭ꯔꯥ? ꯏꯁꯤꯡꯗ ꯍꯣꯜꯂ ꯆꯠꯇꯣꯏꯅꯦꯕ꯫ ꯑꯗꯣ ꯅꯨꯡꯁꯤꯠ ꯁꯤꯠꯂꯛꯑ ꯀꯜ ꯇꯥꯔꯒꯗꯤ ꯍꯤ ꯍꯣꯟꯕꯁꯨ ꯋꯥꯗꯣꯏꯅꯦꯕ꯫ ꯑꯗꯩ ꯏꯁꯤꯡ ꯑꯀꯪꯕꯁꯨ ꯍꯥꯞꯄ ꯌꯥꯔꯣꯏꯗꯣꯏꯅꯦꯕ꯫ ꯑꯗꯨꯅ ꯑꯩꯈꯣꯏꯁꯦ ꯈꯔ ꯉꯟꯅ ꯊꯣꯛꯅꯕ ꯇꯧꯁꯦꯅ ꯉꯁꯤꯁꯦ ꯑꯗꯨꯃꯥꯏꯅ ꯑꯩꯈꯣꯏꯒꯤ ꯃꯁꯥ ꯊꯥꯕꯁꯦ ꯈꯤꯇꯪꯗꯤ ꯋꯥꯠꯂꯒ ꯂꯩꯍꯧꯕꯅꯦꯕ ꯁꯤꯡꯁꯦ꯫ ꯑꯩꯈꯣꯏ ꯑꯗꯩ ꯂꯣꯏꯁꯤꯜꯂꯁꯦꯅ ꯈꯨꯠꯂꯥꯏ ꯀꯩꯀꯩꯁꯦ ꯌꯣꯝꯃꯒ ꯀꯨꯝꯊꯔꯛꯑꯦ ꯆꯤꯡꯁꯤꯗꯒꯤ꯫ ꯑꯗꯩ ꯑꯩꯈꯣꯏꯁꯦ ꯂꯥꯛꯑꯦ꯫ ꯅꯨꯃꯤꯠꯁꯤꯒꯤ ꯑꯣꯏꯅꯗꯤ ꯑꯩꯈꯣꯏꯁꯦ ꯍꯜꯂꯛꯑꯒ ꯌꯨꯝꯗ ꯁꯨꯃꯥꯏꯅ ꯍꯪꯉꯦ, ꯁꯨꯃꯥꯏ ꯁꯨꯃꯥꯏꯅ ꯇꯧꯋꯦ ꯍꯥꯏ, ꯆꯤꯡꯁꯤꯗ ꯆꯪꯕ ꯃꯇꯝꯗ ꯑꯉꯥꯡꯁꯦ ꯁꯨꯃꯥꯏꯅ ꯀꯞꯄꯦ ꯈꯣꯠꯂꯦꯅ ꯑꯍꯟꯁꯤꯡꯗ ꯋꯥꯔꯤꯁꯦ ꯂꯤꯕ ꯀꯥꯟꯁꯤꯗ ꯑꯍꯟꯁꯤꯡꯁꯤꯅ ꯍꯥꯏ, "ꯅꯣꯏꯅ ꯆꯪꯉꯨꯔꯤꯕ ꯃꯐꯝꯗꯣ ꯑꯉꯥꯡꯁꯤꯡꯁꯦ ꯁꯤꯔꯀꯥꯟꯗ ꯑꯩꯈꯣꯏꯒꯤ ꯑꯗꯨ ꯃꯐꯝꯗꯨꯗ ꯍꯦꯛ ꯍꯨꯟꯗꯣꯛꯈꯤ ꯍꯥꯏꯌꯦꯕ, ꯃꯣꯏꯅ ꯐꯨꯝꯈꯤ ꯍꯥꯏꯌꯦꯕ꯫ ꯑꯗꯨꯅ ꯑꯗꯨꯝ ꯃꯊꯤ ꯐꯣꯡꯕꯅꯦ ꯍꯥꯏꯌꯦꯕ ꯑꯗꯨ ꯑꯉꯥꯡꯗꯣ꯫ ꯑꯃꯠꯇꯁꯨ ꯅꯠꯇꯦ ꯍꯥꯏꯌꯦꯕ ꯑꯗꯨ ꯂꯩꯁꯦ ꯑꯉꯥꯡꯁꯦ, ꯈꯪꯕ꯭ꯔꯥ? ꯑꯉꯥꯡ ꯚꯨꯠ ꯍꯥꯏꯇꯥꯔꯦ, ꯚꯨꯠ ꯑꯉꯥꯡꯁꯦ ꯑꯃꯠꯇꯁꯨ ꯅꯠꯇꯦꯕ ꯑꯗꯨ ꯂꯩꯁꯦ, ꯈꯪꯕ꯭ꯔꯥ? ꯌꯥꯝꯃꯦ ꯍꯥꯏꯌꯦꯕ꯫ ꯑꯗꯨꯅ ꯃꯇꯣꯝꯇ ꯁꯨꯡꯆꯪ ꯆꯪꯗꯦꯕ ꯑꯗꯨ ꯃꯐꯝꯗꯨꯗ꯫ ꯃꯤ ꯃꯥꯟꯅꯔꯒ ꯑꯣꯔ ꯑꯈꯪꯕ ꯃꯤ ꯅꯠꯇ꯭ꯔꯗꯤ ꯑꯗꯨ ꯃꯐꯝ ꯆꯪꯉꯨ ꯌꯥꯕ ꯃꯐꯝ ꯅꯠꯇꯦꯕ, ꯈꯪꯕ꯭ꯔꯥ? ꯑꯗꯩ ꯑꯗꯨ ꯃꯐꯝꯗꯨꯗ ꯅꯍꯥꯟꯋꯥꯏ ꯀꯩ ꯅꯍꯥꯔꯣꯟꯒꯁꯨ ꯌꯥꯝ ꯂꯩꯔꯝꯃꯦ ꯍꯥꯏꯇꯥꯔꯦ꯫ ꯍꯧꯖꯤꯛꯄꯨꯗꯤ ꯂꯩꯇ꯭ꯔꯦ꯫ ꯑꯗꯒꯤ ꯑꯩꯈꯣꯏꯁꯦ ꯍꯜꯂꯛꯑꯦ ꯌꯨꯝꯗ, ꯑꯗꯨꯃꯥꯏꯅ ꯑꯍꯟꯁꯤꯡꯅ ꯇꯥꯛꯑꯦ꯫ ꯇꯥꯛꯑꯀꯥꯟꯁꯤꯗ ꯑꯩꯈꯣꯏꯁꯦ ꯑꯗꯩ ꯐꯔꯦ, ꯀꯤꯔꯦ꯫ ꯀꯤ ꯇꯥꯔꯒꯁꯨ ꯑꯩꯈꯣꯏꯅ ꯌꯥꯜꯂꯝꯃꯤꯕ ꯄꯣꯠꯇꯨꯗꯤ ꯄꯥꯝꯃꯨꯏꯗꯅ, ꯄꯥꯝꯃꯨꯏꯗꯅ꯫ ꯑꯗꯨꯀꯥꯟꯗ ꯃꯇꯝ ꯈꯔ ꯂꯩꯔꯀꯥꯟꯗ ꯑꯩꯈꯣꯏꯒꯤ ꯎꯁꯦ, ꯑꯩꯈꯣꯏꯅ ꯀꯛꯑꯝꯃꯤꯕ, ꯃꯁꯥ ꯊꯥꯔꯝꯃꯤꯕ ꯎꯁꯦ ꯑꯩꯈꯣꯏꯒꯤ ꯀꯩꯅꯣ, ꯇꯨꯞꯄ ꯆꯠꯄꯅꯦꯕ꯫ ꯇꯨꯞꯄ ꯆꯠꯄꯁꯤꯗ ꯀꯃꯥꯏꯅ ꯇꯧꯒꯦꯗ, ꯉꯁꯥꯏꯒꯤ ꯀꯩꯅꯣ, ꯍꯥꯏꯊꯔꯒ ꯍꯧꯍꯧꯔꯤꯕ, ꯍꯥꯏꯐꯦꯠ ꯍꯥꯏꯊꯔꯒ ꯍꯧꯍꯧꯔꯤꯕ ꯃꯁꯥ ꯊꯥꯗꯣꯛꯄ ꯂꯣꯏꯔꯝꯗꯕ ꯎꯁꯦ ꯌꯨꯡꯈꯠꯂꯒ ꯍꯧ ꯂꯩꯔꯝꯃꯦꯕ, ꯈꯪꯉꯕ? ꯀꯔꯤꯅꯣ ꯑꯗꯨꯗ ꯍꯥꯏꯗꯣꯏꯁꯦ? ꯎꯗꯣ ꯌꯥꯜꯂꯝꯗꯕꯤꯗ ꯑꯩꯈꯣꯏ ꯑꯗꯨꯝ ꯂꯥꯛꯑꯦꯕ, ꯈꯪꯉꯕ? ꯀꯔꯤꯅꯣ ꯍꯥꯏꯗꯣꯏꯁꯦ ꯒ꯭ꯌꯥꯟ ꯇꯥꯗ꯭ꯔꯦꯕ꯫ ꯉꯁꯥꯏꯒꯤ ꯃꯁꯥꯗꯨꯅ ꯊꯥꯗꯣꯛꯈ꯭ꯔꯀꯥꯟꯗ, ꯋꯦꯠꯁꯤꯡꯗꯣ ꯂꯧꯊꯣꯛꯈ꯭ꯔꯀꯥꯟꯗ ꯍꯥꯏꯒꯠꯂꯛꯄꯅꯦ ꯍꯥꯏ꯫ ꯑꯗꯨꯒꯤ ꯄ꯭ꯔꯣꯕꯥꯕꯤꯂꯤꯇꯤꯁꯤꯁꯨ ꯍꯥꯏꯕꯗꯤ ꯌꯥꯏꯑꯕ, ꯑꯗꯨꯕꯨ ꯈꯤꯇꯪ ꯍꯦꯜꯂꯦꯕ ꯃꯥꯅ ꯍꯧꯔꯝꯃꯤꯕ ꯃꯑꯣꯡꯁꯦ꯫ ꯑꯉꯛꯄ ꯍꯥꯏꯇꯥꯔꯦꯅꯦ꯫ ꯑꯗꯨꯕꯨ ꯑꯣꯏꯒꯅꯤ ꯍꯥꯏꯕꯁꯨ ꯉꯝꯗꯕ ꯍꯥꯏꯇꯥꯔꯦ꯫ ꯑꯗꯨ ꯃꯁꯥꯁꯦ ꯊꯥꯗꯣꯛꯎꯕꯩ ꯍꯥꯏꯒꯠꯂꯛꯄꯅꯦ ꯍꯥꯏꯕꯁꯨ ꯉꯝꯗꯕ ꯍꯥꯏꯇꯥꯔꯦ ꯑꯩꯈꯣꯏꯅ꯫ ꯎꯁꯦ꯫ ꯑꯗꯩ ꯎꯁꯦ ꯉꯁꯥꯏ ꯑꯩꯈꯣꯏꯅ ꯌꯥꯟꯈꯤꯕ ꯃꯇꯝꯗꯁꯨ ꯑꯩꯈꯣꯏ ꯉꯥꯡꯂꯤ ꯉꯥꯡꯂꯤ ꯇꯧꯕ ꯃꯍꯤꯁꯦ ꯊꯣꯛꯑꯦꯕ꯫ ꯏꯗꯤ ꯅꯠꯇꯦꯕ, ꯈꯪꯉꯕ? ꯑꯗꯨꯃꯥꯏꯅ ꯇꯧ ꯊꯦꯡꯅꯈꯤ ꯃꯌꯥꯝ꯫ ꯑꯗꯒꯤ ꯑꯩꯈꯣꯏꯁꯦ ꯑꯇꯣꯞꯄ ꯁꯤꯡ ꯑꯀꯪꯕ ꯈꯔ ꯈꯨꯜꯂꯒ ꯂꯥꯛꯈꯤ, ꯑꯗꯨꯏ ꯑꯃꯨꯛ ꯍꯟꯅ ꯆꯪꯈꯤꯗ꯭ꯔꯦ꯫ ꯑꯗꯩ ꯑꯗꯨ ꯃꯐꯝꯗꯨꯗ ꯂꯤꯟ ꯇꯥꯟꯕꯒꯤ ꯋꯥꯔꯤ ꯑꯃꯒ ꯂꯩꯔꯤ꯫ ꯑꯗꯨꯗꯨꯅ ꯅꯣꯡꯃ ꯃꯇꯥꯡ ꯆꯥꯕꯗ ꯃꯌꯥꯝꯒꯤꯗꯃꯛꯇ ꯑꯩꯅ ꯄꯨꯛꯅꯤꯡ ꯂꯧꯁꯤꯡ ꯑꯣꯏꯅꯕ ꯂꯤꯖꯔꯛꯀꯦ꯫ ꯃꯌꯥꯝꯅ ꯑꯩꯕꯨ ꯁꯞꯄꯣꯔꯠ ꯇꯧꯕꯤꯌꯨ꯫ Thank you ꯃꯌꯥꯝ꯫